ꯀꯦꯇ꯭ꯔꯤ ꯂꯩꯀꯥꯏ ꯇꯣꯝꯖꯤꯡ ꯃꯈꯣꯡꯗ ꯂꯩꯕ ꯕ꯭ꯔꯥꯏꯠ ꯐꯥꯎꯟꯗꯦꯁꯟ ꯁ꯭ꯀꯨꯜꯒꯤ ꯅꯨꯃꯤꯠ ꯅꯤꯅꯤ ꯆꯠꯊꯒꯗꯕ 17ꯂꯛ ꯁꯨꯕ ꯑꯦꯅꯨꯋꯦꯜ ꯗꯦ ꯑꯃꯗꯤ ꯃꯍꯩꯔꯣꯏꯁꯤꯡꯒꯤ ꯑꯥꯔꯠꯁ ꯁꯥꯏꯟꯁ ꯑꯦꯛꯖꯤꯕꯤꯁꯟ ꯌꯥꯎꯅ ꯇꯣꯉꯥꯟ ꯇꯣꯉꯥꯟꯕ ꯑꯦꯋꯥꯔꯗꯁꯤꯡ ꯌꯦꯟꯊꯣꯛꯄꯒꯤ ꯊꯧꯔꯝ ꯉꯁꯤ ꯁ꯭ꯀꯨꯜ ꯑꯁꯤꯒꯤ ꯀꯦꯝꯄꯁꯇ ꯃꯍꯩꯔꯣꯏꯁꯤꯡꯅ ꯎꯠꯄ ꯃꯈꯜ ꯃꯊꯦꯜꯒꯤ ꯊꯧꯔꯝ ꯀꯌꯥꯒ ꯂꯣꯏꯅꯅ ꯍꯧꯗꯣꯛꯈ꯭ꯔꯦ꯫ ꯆꯍꯤꯒꯤ ꯊꯧꯔꯝ ꯍꯧꯗꯣꯛꯄ ꯑꯗꯨꯗ ꯁꯕ ꯗꯤꯕꯤꯖꯅꯦꯜ ꯑꯣꯐꯤꯁꯥꯔ SDO Thoubal ꯑꯥꯔꯕꯤꯟ ꯍꯥꯡꯂꯦꯝ IASꯅ ꯑꯊꯣꯏꯕ ꯃꯤꯊꯨꯡꯂꯦꯟ, ꯕ꯭ꯔꯥꯏꯠ ꯐꯥꯎꯟꯗꯦꯁꯟ ꯁ꯭ꯀꯨꯜꯒꯤ ꯆꯦꯌꯔꯃꯦꯟ ꯀꯝ ꯄ꯭ꯔꯤꯟꯁꯤꯄꯥꯜ ꯗꯥꯛꯇꯔ ꯖꯣꯏ ꯁꯤꯡ ꯑꯣꯏꯅꯥꯝꯅ ꯊꯧꯔꯝ ꯃꯄꯨ, ꯑꯗꯨꯒ ꯅꯂꯤꯠ ꯏꯝꯐꯥꯜꯒꯤ ꯑꯦꯛꯖꯤꯀ꯭ꯌꯨꯇꯤꯚ ꯗꯤꯔꯦꯛꯇꯔ ꯗꯥꯛꯇꯔ ꯌꯨꯝꯅꯥꯝ ꯖꯌꯟꯇ ꯁꯤꯡ, ꯖꯣꯟ 3 ꯊꯧꯕꯥꯜꯒꯤ ꯅꯤꯉꯣꯝꯕꯝ ꯔꯥꯖꯦꯟ ꯁꯤꯡꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯁ꯭ꯀꯨꯜ ꯑꯁꯤꯒꯤ ꯃꯍꯩꯔꯣꯏꯁꯤꯡꯒꯤ ꯃꯣꯗꯦꯜꯁꯤꯡ ꯎꯠꯄ ꯑꯦꯛꯖꯤꯕꯤꯁꯟ ꯑꯃꯁꯨ ꯉꯁꯤꯒꯤ ꯑꯊꯣꯏꯕ ꯃꯤꯊꯨꯡꯂꯦꯟ SDO Thoubal ꯑꯥꯔꯕꯤꯟ ꯍꯥꯡꯂꯦꯝꯅ ꯍꯥꯡꯗꯣꯛꯈꯤ꯫ ꯂꯣꯏꯅꯅ ꯇꯣꯉꯥꯟ ꯇꯣꯉꯥꯟꯕ ꯃꯍꯩꯔꯣꯏꯁꯤꯡꯅ ꯄꯨꯊꯣꯛꯄ ꯑꯥꯔꯠꯁ, ꯁꯥꯏꯟꯁ ꯑꯃꯗꯤ ꯀ꯭ꯔꯥꯐꯠꯁꯀꯤ ꯃꯣꯗꯦꯜꯁꯤꯡ ꯎꯠꯄ ꯑꯦꯛꯖꯤꯕꯤꯁꯟ ꯑꯗꯨꯕꯨ ꯃꯤꯊꯨꯡꯂꯦꯟꯁꯤꯡꯅ ꯀꯣꯏꯅ ꯆꯠꯇꯨꯅ ꯌꯦꯡꯁꯤꯟꯈꯤ꯫ ꯁ꯭ꯀꯨꯜ ꯑꯗꯨꯒꯤ ꯆꯦꯌꯔꯃꯦꯟ ꯀꯝ ꯄ꯭ꯔꯤꯟꯁꯤꯄꯥꯜ ꯗꯥꯛꯇꯔ ꯖꯣꯏ ꯁꯤꯡ ꯑꯣꯏꯅꯥꯝꯅ ꯊꯧꯔꯝ ꯑꯗꯨꯗ ꯁꯔꯨꯛ ꯌꯥꯔꯤꯕꯁꯤꯡꯕꯨ ꯇꯔꯥꯝꯅ ꯑꯣꯛꯄ ꯑꯃꯗꯤ ꯀꯔꯤꯒꯤꯗꯃꯛ ꯆꯍꯤꯒꯤ ꯅꯨꯃꯤꯠ ꯍꯥꯏꯕ ꯊꯧꯔꯝ ꯄꯥꯡꯊꯣꯛꯂꯤꯕꯅꯣ ꯍꯥꯏꯕꯒꯤ ꯃꯇꯥꯡꯗ ꯅꯨꯡꯒꯤ ꯑꯣꯏꯕ ꯋꯥꯔꯣꯜ ꯊꯝꯈꯤ꯫